ꯁꯥꯏꯈꯨꯜ ꯀꯦꯟꯗ꯭ꯔꯒꯤ ꯃꯅꯨꯡꯗ ꯂꯩꯕ ꯈꯨꯜ ꯀꯌꯥ ꯐꯥꯎꯅꯔꯤꯕ ꯏꯝꯐꯥꯜ ꯇꯨꯔꯦꯜꯗ ꯁꯥꯕ ꯃꯣꯔꯕꯨꯡ ꯕꯦꯂꯤ ꯕ꯭ꯔꯤꯖ ꯇꯦꯛꯈꯤꯕꯗꯒꯤ ꯉꯁꯤꯗꯤ ꯈꯨꯟꯖꯥꯁꯤꯡꯗ ꯑꯋꯥꯕ ꯑꯃ ꯑꯣꯏꯅꯔꯦ꯫ ꯍꯤꯔꯝ ꯑꯁꯤꯒꯤ ꯃꯇꯥꯡꯗ ꯉꯁꯤ ꯃꯣꯔꯕꯨꯡ ꯚꯤꯂꯦꯖ ꯑꯣꯊꯣꯔꯤꯇꯤꯒꯤ ꯆꯦꯌꯔꯃꯦꯟ ꯑꯦꯁ.ꯑꯦꯜ. ꯂꯨꯡꯊꯥꯡꯅ ꯂꯨꯆꯤꯡꯗꯨꯅ ꯍꯧꯖꯤꯛ ꯑꯣꯏꯔꯤꯕ ꯐꯤꯕꯝ ꯑꯗꯨ ꯍꯛꯊꯦꯡꯅꯅ ꯌꯦꯡꯁꯤꯟꯈꯤ꯫ ꯚꯤꯂꯦꯖ ꯑꯣꯊꯣꯔꯤꯇꯤꯒꯤ ꯑꯦꯗꯚꯥꯏꯖꯔ ꯍꯥꯎꯄꯨ ꯌꯥꯎꯅ ꯃꯤꯌꯥꯝꯅ ꯁꯦꯝꯖꯤꯟꯗꯨꯅ ꯁꯤꯖꯤꯟꯅꯔꯤꯕ ꯍꯦꯡꯒꯤꯡ ꯕ꯭ꯔꯤꯖꯀꯤ ꯐꯤꯕꯝ ꯌꯦꯡꯁꯤꯟꯕ ꯑꯗꯨꯗ ꯋꯨꯃꯦꯟ ꯑꯣꯔꯒꯅꯥꯏꯖꯦꯁꯟꯒꯤ ꯃꯦꯝꯕꯔ ꯀꯌꯥꯁꯨ ꯁꯔꯨꯛ ꯌꯥꯈꯤ꯫ ꯁꯥꯏꯇꯨ ꯀꯦꯟꯗ꯭ꯔ ꯑꯃꯗꯤ ꯁꯥꯏꯈꯨꯜ ꯀꯦꯟꯗ꯭ꯔ ꯑꯅꯤꯒꯤ ꯐꯥꯎꯅꯐꯝ ꯑꯃꯁꯨ ꯑꯣꯏꯔꯤꯕ ꯁ꯭ꯇꯦꯠ ꯍꯥꯏꯋꯦ ꯑꯣꯏꯔꯤꯕ ꯂꯝꯕꯤ ꯑꯁꯤꯗ ꯊꯣꯡ ꯇꯦꯛꯈꯤꯕꯗꯒꯤ ꯑꯁꯨꯛꯀꯤ ꯃꯇꯤꯛ ꯑꯋꯥꯕ ꯑꯃ ꯑꯣꯏꯔꯦ꯫ ꯍꯤꯔꯝꯁꯤꯒꯤ ꯃꯇꯥꯡꯗ ꯚꯤꯂꯦꯖ ꯆꯤꯐꯅ ꯂꯨꯆꯤꯡꯗꯨꯅ ꯍꯧꯖꯤꯛ ꯑꯣꯏꯔꯤꯕ ꯍꯦꯡꯒꯤꯡ ꯕ꯭ꯔꯤꯖꯀꯤ ꯐꯤꯕꯝ ꯑꯗꯨ ꯌꯦꯡꯁꯤꯟꯈꯤꯕꯅꯤ꯫ ꯚꯤꯂꯦꯖ ꯆꯤꯐ ꯑꯦꯁ.ꯑꯦꯜ. ꯂꯨꯡꯊꯥꯡꯅ ꯍꯥꯏꯈꯤꯕꯗ, 2016ꯒꯤ ꯖꯨꯂꯥꯏꯗ ꯏꯁꯤꯡ ꯏꯆꯥꯎꯅ ꯃꯔꯝ ꯑꯣꯏꯗꯨꯅ ꯕꯦꯂꯤ ꯕ꯭ꯔꯤꯖ ꯑꯗꯨ ꯇꯦꯛꯈꯤꯕꯅꯤ꯫ ꯕꯦꯂꯤ ꯕ꯭ꯔꯤꯖ ꯑꯗꯨ ꯇꯦꯛꯈꯤꯕꯗꯒꯤ ꯈꯨꯜꯒꯤ ꯃꯤꯌꯥꯝꯅ ꯍꯦꯡꯒꯤꯡ ꯕ꯭ꯔꯤꯖ ꯑꯃ ꯁꯦꯝꯗꯨꯅ ꯍꯧꯖꯤꯛ ꯐꯥꯎꯕ ꯂꯥꯟꯊꯣꯛ ꯂꯥꯟꯁꯤꯟ ꯇꯧꯔꯤꯕꯅꯤ꯫ ꯍꯤꯔꯝ ꯑꯁꯤꯒꯤ ꯃꯇꯥꯡꯗ ꯃꯃꯥꯡꯗ ꯄꯥꯜꯂꯝꯕ ꯁꯔꯀꯥꯔꯗꯁꯨ ꯑꯥꯔ.ꯁꯤ.ꯁꯤꯒꯤ ꯕ꯭ꯔꯤꯖ ꯑꯃ ꯊꯝꯕꯤꯅꯅꯕ ꯍꯥꯏꯖꯈꯤꯕ ꯂꯩꯔꯦ꯫ ꯍꯧꯖꯤꯛ ꯄꯥꯜꯂꯤꯕ ꯁꯔꯀꯥꯔ ꯑꯁꯤꯒꯤ ꯋꯥꯔꯛꯁ ꯃꯤꯅꯤꯁꯇꯔꯅꯁꯨ ꯍꯛꯊꯦꯡꯅꯅ ꯌꯦꯡꯁꯤꯟꯗꯨꯅ ꯑꯥꯔ.ꯁꯤ.ꯁꯤ ꯑꯣꯟꯒꯅꯤ ꯍꯥꯏꯔꯝꯕ ꯂꯩꯈ꯭ꯔꯦ꯫ ꯑꯗꯨꯕꯨ ꯉꯁꯤ ꯐꯥꯎꯕꯗ ꯊꯕꯛꯇ ꯑꯣꯟꯊꯣꯛꯄꯤꯔꯛꯇꯕꯁꯤ ꯌꯥꯝꯅ ꯂꯥꯏꯕꯛ ꯊꯤꯕꯅꯤ ꯍꯥꯏꯈꯤ꯫ ꯒꯣꯔꯃꯦꯟ ꯄꯥꯏꯕ ꯃꯇꯝꯗ ꯏꯟꯖꯤꯅꯤꯌꯥꯔꯤꯡꯁꯨ ꯂꯥꯛꯑꯦ, ꯑꯗꯨꯒ ꯋꯥꯔꯛ ꯃꯤꯅꯤꯁꯇꯔ ꯂꯥꯛꯑꯒ ꯐꯖꯅ ꯇꯧꯒꯦ ꯍꯥꯏꯅ ꯀꯩꯅꯣ ꯇꯧꯕꯅꯤ꯫ ꯑꯗꯣ ꯍꯧꯖꯤꯛ ꯃꯈꯣꯏꯒꯤ ꯒꯣꯔꯃꯦꯟ ꯑꯗꯣ ꯃꯈꯣꯏ ꯇꯨꯕꯗ ꯀꯥꯏꯈ꯭ꯔꯕ, ꯑꯗꯨꯒꯤ ꯃꯇꯨꯡꯗꯁꯨ ꯑꯃꯨꯛ ꯌꯦꯡꯉꯦ, ꯑꯗꯨꯗꯁꯨ ꯀꯩꯅꯣ ꯁꯤꯁꯨ ꯆꯠꯊꯕ ꯌꯥꯗꯦ ꯍꯧꯖꯤꯛ꯫ ꯑꯗꯨꯒ ꯃꯈꯣꯏ ꯀꯣꯡꯒ꯭ꯔꯦꯁ ꯒꯣꯔꯃꯦꯟ ꯇꯨꯕꯗ ꯑꯩꯈꯣꯏꯒꯤ ꯊꯕꯛ ꯑꯁꯤ ꯑꯃꯁꯨ ꯆꯠꯊꯗꯦ, ꯑꯗꯨꯝ ꯇꯣꯛꯈ꯭ꯔꯦ꯫ ꯑꯗꯨꯗꯒꯤ ꯑꯩꯈꯣꯏꯅꯁꯨ ꯀꯣꯟꯅ ꯕꯤ.ꯖꯦ.ꯄꯤ ꯒꯣꯔꯃꯦꯟꯅ ꯄꯥꯏꯕ ꯃꯇꯝꯗꯁꯨ ꯄꯨꯡꯉꯝꯊꯪ ꯁꯔꯀꯥꯔ ꯑꯦꯝ.ꯑꯦꯜ.ꯑꯦ ꯃꯥ ꯌꯥꯎꯅꯁꯨ ꯑꯩꯈꯣꯏꯅ ꯑꯁꯤ ꯐꯖꯅ ꯑꯃꯨꯛ ꯌꯦꯡꯈ꯭ꯔꯕꯅꯤ꯫ ꯆꯤꯐ ꯏꯟꯖꯤꯅꯤꯌꯥꯔꯤꯡꯁꯨ ꯂꯥꯛꯑꯦ, ꯑꯗꯨꯒ ꯋꯥꯔꯛ ꯃꯤꯅꯤꯁꯇꯔꯁꯨ ꯂꯥꯛꯑꯦ, ꯉꯝꯊꯪ ꯁꯥꯕꯁꯨ ꯂꯥꯛꯑꯦ꯫ ꯃꯈꯣꯏꯅ ꯍꯦꯡꯒꯤꯡ ꯕ꯭ꯔꯤꯖ ꯑꯁꯤ ꯍꯥꯟꯅ ꯁꯥꯁꯦ, ꯑꯗꯨꯒꯤ ꯃꯇꯨꯡ ꯏꯟꯅ ꯑꯥꯔ.ꯁꯤ ꯕ꯭ꯔꯤꯖ ꯑꯁꯤ ꯇꯧꯒꯦ ꯍꯥꯏꯅ ꯑꯗꯨꯝ ꯊꯝꯕꯅꯤ꯫ ꯑꯗꯨꯗꯒꯤ ꯍꯧꯖꯤꯛ ꯐꯥꯎꯕ ꯀꯅꯥꯅꯁꯨ ꯌꯦꯡꯁꯤꯟꯕꯤꯗꯦ꯫ ꯑꯗꯨꯒꯤ ꯃꯔꯝꯅ ꯒꯣꯔꯃꯦꯟꯅ ꯑꯁꯤ ꯈꯔ ꯅꯨꯡꯁꯤ ꯆꯥꯟꯅ ꯈꯔ ꯇꯧꯕꯤꯕꯅ ꯐꯩ ꯍꯥꯏꯅ ꯑꯩꯅꯁꯨ ꯄ꯭ꯔꯖꯥꯒꯤꯗꯃꯛꯇ ꯑꯩꯍꯥꯛꯅꯁꯨ ꯑꯄꯤꯜ ꯇꯧꯖꯩ꯫ ꯏꯝꯐꯥꯜ ꯇꯨꯔꯦꯟꯒꯤ ꯋꯥꯡꯃꯒꯤ ꯂꯧꯔꯤꯕ ꯃꯤꯁꯤꯡꯅ ꯄꯩꯁꯥ ꯈꯥꯏꯔꯒ ꯌꯥꯝ ꯋꯥꯅ ꯌꯣꯠꯁꯨ ꯂꯧꯁꯤꯜꯂꯦ ꯑꯩꯈꯣꯏꯗ ꯄꯩꯁꯥ ꯄꯤꯔꯒ, ꯑꯗꯨꯒ ꯋꯥꯁꯨ ꯂꯧꯁꯤꯜꯂꯒ ꯄꯤꯌꯦ꯫ ꯑꯗꯨꯒ ꯑꯩꯈꯣꯏꯅ ꯊꯕꯛꯁꯨ ꯑꯩꯈꯣꯏꯅ ꯃꯤ ꯃꯌꯥꯝ ꯑꯗꯨꯅ ꯏꯁꯥ ꯏꯁꯥꯅ ꯇꯧꯕꯅꯤ꯫ ꯑꯗꯨ ꯄ꯭ꯔꯖꯥ ꯑꯁꯤ ꯌꯥꯝ ꯋꯥꯅ ꯂꯩꯈ꯭ꯔꯕꯅꯤ꯫ ꯚꯤꯂꯦꯖ ꯑꯣꯊꯣꯔꯤꯇꯤꯒꯤ ꯑꯦꯗꯚꯥꯏꯖꯔ ꯍꯥꯎꯐꯨꯅ ꯍꯥꯏꯈꯤꯕꯗ, ꯁ꯭ꯇꯦꯠ ꯍꯥꯏꯋꯦ ꯑꯃꯁꯨ ꯑꯣꯏꯔꯤꯕ ꯃꯣꯔꯕꯨꯡ ꯑꯃꯗꯤ ꯁꯥꯏꯀꯨꯜ ꯇꯥꯕ ꯂꯝꯕꯤ ꯑꯁꯤꯗ ꯏꯝꯐꯥꯜ ꯇꯨꯔꯦꯜꯗ ꯁꯥꯔꯤꯕ ꯕꯦꯂꯤ ꯕ꯭ꯔꯤꯖ ꯑꯁꯤꯅ ꯈꯨꯜ ꯀꯌꯥ ꯐꯥꯎꯅꯔꯤꯕꯅꯤ꯫ ꯃꯤꯌꯥꯝꯅ ꯄꯩꯁꯥ ꯄꯨꯊꯣꯛꯇꯨꯅ ꯁꯥꯔꯤꯕ ꯍꯦꯡꯒꯤꯡ ꯕ꯭ꯔꯤꯖꯀꯤ ꯐꯤꯕꯝꯁꯨ ꯑꯁꯨꯛꯀꯤ ꯃꯇꯤꯛ ꯅꯥꯇꯩ ꯆꯥꯗ꯭ꯔꯦ꯫ ꯁꯔꯀꯥꯔ ꯑꯁꯤꯒꯤ ꯃꯔꯤ ꯂꯩꯅꯕ ꯃꯤꯅꯤꯁꯇꯔ ꯂꯥꯛꯂꯝꯕꯁꯨ ꯂꯩꯈ꯭ꯔꯦ, ꯑꯗꯨꯕꯨ ꯉꯁꯤ ꯐꯥꯎꯕꯗ ꯀꯔꯤꯃꯠꯇ ꯇꯧꯗꯅ ꯂꯩꯔꯤ꯫ ꯑꯊꯨꯕꯗ ꯃꯐꯝ ꯑꯁꯤꯗ RCCꯒꯤ ꯕ꯭ꯔꯤꯖ ꯑꯃ ꯊꯝꯕꯤꯅꯅꯕ ꯍꯣꯠꯅꯕꯤꯌꯨ꯫ ꯅꯣꯡꯖꯨ ꯄꯟꯊꯥ ꯃꯇꯝ ꯑꯁꯤꯗꯗꯤ ꯍꯦꯡꯒꯤꯡ ꯕ꯭ꯔꯤꯖ ꯑꯁꯤ ꯂꯥꯟꯕꯗ ꯑꯀꯤꯕ ꯑꯃ ꯑꯣꯏꯔꯦ꯫ ꯍꯤꯔꯝ ꯑꯁꯤꯒꯤ ꯃꯇꯥꯡꯗ ꯁꯔꯀꯥꯔꯅ ꯑꯀꯟꯕ ꯃꯤꯠꯌꯦꯡ ꯆꯪꯕꯤꯌꯨ ꯍꯥꯏꯅ ꯐꯣꯡꯗꯣꯛꯈꯤ꯫ EMꯒꯤ ꯃꯇꯦꯡ ꯂꯧꯔꯒ, ADC, EM ꯃꯇꯦꯡ ꯂꯧꯔꯒ, ꯂꯣꯀꯦꯜ ꯚꯤꯂꯦꯖꯔꯁꯤꯡꯅ ꯑꯩꯈꯣꯏ ꯁꯤꯗ ꯇꯦꯝꯄꯣꯔꯔꯤ ꯕ꯭ꯔꯤꯖ, ꯁꯁꯄꯦꯟꯁꯟ ꯕ꯭ꯔꯤꯖ ꯑꯃ ꯁꯥꯔꯤ꯫ ꯃꯁꯤ ꯐꯥꯎꯕ ꯅꯣꯡ ꯀꯟꯅ ꯇꯥꯕ ꯀꯥꯟꯗꯗꯤ ꯏꯁꯤꯡ ꯆꯥꯎꯗꯨꯅ ꯃꯇꯦꯛ ꯃꯇꯦꯛ ꯁꯨꯝ ꯊꯨꯒꯥꯏꯗꯨꯅ ꯂꯩꯔꯦ꯫ ꯑꯩꯈꯣꯏꯅ ꯄꯥꯝꯖꯕꯗꯤ ꯒꯣꯚꯔꯟꯃꯦꯟꯠꯀꯤ ꯁꯥꯏꯠꯇꯒꯤꯁꯨ ꯁꯥꯁꯟ ꯄꯥꯏꯔꯤꯕ ꯑꯣꯐꯤꯁꯤꯌꯦꯜꯁꯤꯡ, ꯑꯗꯨꯒ ꯑꯣꯅꯔꯦꯕꯜ CMꯅ ꯌꯦꯡꯁꯤꯟꯕꯤꯔꯒ ꯑꯊꯨꯕ ꯃꯇꯝꯗ RCC concrete bridge assurance ꯄꯤꯔꯝꯕꯗꯣ, ꯃꯁꯤ ꯑꯊꯨꯕ ꯃꯇꯝꯗ ꯁꯥꯕꯤꯅꯕ ꯑꯩꯈꯣꯏ ꯑꯄꯤꯜ ꯇꯧꯖꯔꯤ꯫ ꯃꯅꯤꯄꯨꯔ ꯁꯔꯀꯥꯔꯒꯤ ꯃꯔꯤ ꯂꯩꯅꯕ ꯗꯤꯄꯥꯔꯠꯃꯦꯟꯠꯁꯤꯡꯅ ꯍꯥꯏꯔꯤꯕ ꯃꯐꯝ ꯑꯁꯤꯗ ꯃꯇꯝꯒ ꯆꯨꯅꯕ ꯊꯣꯡ ꯑꯃꯈꯛ ꯑꯊꯨꯕ ꯃꯇꯝꯗ ꯁꯥꯕꯤꯌꯨ ꯍꯥꯏꯕꯒꯤ ꯋꯥꯐꯝꯁꯤꯡ ꯃꯣꯔꯕꯨꯡꯒꯤ ꯄ꯭ꯔꯖꯥꯁꯤꯡꯅ ꯐꯣꯡꯗꯣꯔꯛꯂꯦ꯫ ꯀꯦꯃꯦꯔꯥ ꯄꯥꯔꯁꯟ ꯁꯟꯖꯣꯏꯒ ꯂꯣꯏꯅꯅ ꯄꯥꯎꯗꯝꯖꯔꯤꯕ ꯅꯕꯀꯨꯃꯥꯔ ꯈꯥꯒꯣꯛꯄꯝ, ꯇꯥꯏꯝꯁ ꯑꯣꯐ ꯃꯅꯤꯄꯨꯔ, ꯃꯣꯔꯕꯨꯡ꯫